ꯉꯁꯤ ꯐꯣꯡꯈꯤꯕ ꯇꯣꯉꯥꯟ ꯇꯣꯉꯥꯟꯕ ꯆꯦꯐꯣꯡꯁꯤꯡꯗꯒꯤ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯗꯒꯤ ꯁꯤꯌꯔ ꯇꯧꯖꯒꯦ꯫ ꯑꯍꯥꯟꯕꯗ ꯃꯔꯨꯑꯣꯏꯕ ꯄꯥꯎ ꯑꯃꯗ, ꯎꯠꯇꯔꯈꯥꯟꯗ ꯎꯟꯄꯥꯛ ꯅꯤꯡꯈꯥꯏꯔꯛꯄꯗꯒꯤ ꯃꯤꯑꯣꯏ ꯇꯔꯦꯠ ꯁꯤꯔꯦ, 170 ꯊꯤꯕ ꯈꯪꯗ꯭ꯔꯤ꯫ ꯌꯥꯝꯅ ꯊꯥꯖꯗꯅ ꯊꯣꯛꯄ ꯊꯧꯗꯣꯛ ꯑꯃ ꯑꯣꯏꯅ ꯉꯁꯤ ꯑꯌꯨꯛ ꯎꯠꯇꯔꯈꯥꯟꯒꯤ ꯆꯃꯣꯂꯤ ꯗꯤꯁꯇ꯭ꯔꯤꯛꯀꯤ ꯇꯧꯄꯣꯕꯥꯟ ꯔꯦꯅꯤ ꯑꯦꯔꯤꯌꯥꯗ ꯂꯩꯕ ꯅꯟꯗ ꯗꯦꯕꯤꯒꯤ ꯎꯟꯄꯥꯛ ꯈꯪꯍꯧꯗꯅ ꯅꯤꯡꯈꯥꯏꯔꯛꯄꯗꯒꯤ ꯃꯤꯑꯣꯏ ꯇꯔꯦꯠ ꯁꯤꯔꯦ, 170 ꯊꯤꯕ ꯈꯪꯗ꯭ꯔꯤ꯫ ꯗꯧꯔꯤ ꯒꯪꯒꯥ ꯑꯃꯗꯤ ꯑꯂꯥꯀꯥꯅꯟꯗ ꯇꯨꯔꯦꯜ ꯏꯁꯤꯡ ꯆꯥꯎꯕꯒ ꯂꯣꯏꯅꯅ ꯌꯨꯝ ꯀꯩ ꯀꯌꯥ ꯑꯃꯥꯡ ꯑꯇꯥ ꯊꯣꯛꯂꯦ꯫ ꯄꯥꯎꯒꯤ ꯁꯣꯔꯁ ꯑꯃꯅ ꯍꯥꯏꯔꯤꯕꯅ, ꯅꯟꯗ ꯗꯦꯕꯤꯒꯤ ꯎꯟꯄꯥꯛ ꯅꯤꯡꯈꯥꯏꯔꯛꯄ ꯑꯗꯨꯅ ꯃꯔꯝ ꯑꯣꯏꯔꯒ ꯑꯂꯥꯀꯥꯟꯗ ꯑꯃꯁꯨꯡ ꯗꯧꯔꯤ ꯒꯪꯒꯥ ꯇꯨꯔꯦꯜꯒꯤ ꯏꯃꯥꯏ ꯀꯥ ꯍꯦꯟꯅ ꯋꯥꯡꯈꯠꯂꯛꯇꯨꯅ ꯏꯆꯥꯎ ꯊꯣꯛꯄꯗꯒꯤ ꯊꯣꯡ ꯃꯉꯥ ꯆꯦꯟꯊꯈ꯭ꯔꯦ, ꯌꯨꯝ ꯀꯌꯥ ꯑꯃꯥꯡ ꯑꯇꯥ ꯊꯣꯛꯂꯦ꯫ ꯔꯥꯁꯤ ꯒꯪꯒꯥꯗ ꯂꯩꯕ ꯍꯥꯏꯗ꯭ꯔꯣ ꯄꯥꯋꯔ ꯄ꯭ꯔꯣꯖꯦꯛ ꯑꯃ ꯆꯦꯟꯊꯈ꯭ꯔꯦ꯫ ꯃꯅꯥꯛ ꯅꯛꯄꯗ ꯂꯩꯕ ꯌꯨꯝ ꯀꯌꯥ ꯁꯥꯐꯒꯗꯕ ꯃꯐꯝꯁꯤꯡꯗ ꯍꯣꯡꯗꯣꯛꯅꯈ꯭ꯔꯦ꯫ ꯃꯐꯝ ꯑꯗꯨꯗ NTPC ꯄ꯭ꯂꯥꯟꯗ ꯊꯕꯛ ꯇꯧꯕ ꯃꯤꯑꯣꯏ 170ꯒꯤ ꯃꯅꯨꯡꯗ 148 ꯑꯗꯨꯒ ꯔꯥꯁꯤ ꯒꯪꯒꯥꯗ ꯂꯩꯕ ꯃꯤꯑꯣꯏ 22 ꯏꯁꯤꯡꯅ ꯆꯦꯟꯊꯈꯤꯕꯗꯒꯤ ꯊꯤꯕ ꯈꯪꯗ꯭ꯔꯤ꯫ ꯁꯥꯕ ꯂꯣꯏꯗ꯭ꯔꯤꯕ ꯇꯅꯦꯜ ꯑꯃꯗ ꯄꯟꯗꯨꯅ ꯂꯩꯔꯝꯕ ꯃꯤꯑꯣꯏ 22 ꯑꯃꯗꯤ ITBP ꯇꯤꯝꯅ ꯔꯦꯁꯀ꯭ꯌꯨ ꯇꯧꯈ꯭ꯔꯦ꯫ ꯂꯥꯏꯕꯛ ꯊꯤꯕ ꯊꯧꯗꯣꯛ ꯑꯗꯨꯗ ꯂꯩꯈꯤꯗ꯭ꯔꯕꯁꯤꯡ ꯂꯨꯄꯥ ꯂꯥꯈ 4 4ꯒꯤ ꯀꯝꯄꯦꯟꯁꯦꯁꯟ ꯄꯤꯒꯅꯤ ꯍꯥꯏꯅ ꯎꯠꯇꯔꯈꯟꯗꯒꯤ ꯆꯤꯐ ꯃꯤꯅꯤꯁꯇꯔ ꯇ꯭ꯔꯤꯕꯦꯟꯗ꯭ꯔ ꯁꯤꯡꯍ ꯔꯥꯋꯠꯅ ꯂꯥꯎꯊꯣꯛꯈ꯭ꯔꯦ꯫ ꯃꯁꯤꯒꯤ ꯃꯊꯛꯇ ꯄ꯭ꯔꯥꯏꯝ ꯃꯤꯅꯤꯁꯇꯔ ꯅꯦꯁꯅꯦꯜ ꯔꯤꯂꯤꯐ ꯐꯟꯗꯒꯤꯁꯨ ꯂꯨꯄꯥ ꯂꯥꯈ 2 2 ꯑꯗꯨꯒ ꯀꯥ ꯍꯦꯟꯅ ꯁꯣꯛꯂꯕꯁꯤꯡ ꯑꯗꯨꯗ ꯂꯨꯄꯥ 50,000 50,000 ꯄꯤꯔꯒꯅꯤ ꯍꯥꯏꯅ ꯂꯥꯎꯊꯣꯛꯈ꯭ꯔꯦ꯫ ꯃꯐꯝ ꯑꯗꯨꯗ ꯅꯦꯁꯅꯦꯜ ꯑꯃꯁꯨꯡ ꯁ꯭ꯇꯦꯠ ꯗꯤꯖꯥꯁꯇꯔ ꯇꯤꯝꯒꯤ ꯃꯊꯛꯇ ꯑꯥꯔꯃꯤ ꯀꯂꯝ ꯇꯔꯨꯛꯅ ꯔꯦꯁꯀ꯭ꯌꯨ ꯑꯣꯄꯔꯦꯁꯟꯒꯤ ꯊꯕꯛ ꯌꯥꯝꯅ ꯀꯟꯅ ꯆꯠꯊꯔꯤ꯫ ꯍꯤꯃꯥꯂꯌꯟ ꯔꯤꯖꯟꯗ ꯀ꯭ꯂꯥꯏꯃꯦꯠ ꯆꯦꯟꯖ ꯂꯥꯛꯄꯅ ꯃꯔꯝ ꯑꯣꯏꯔꯒ ꯑꯇꯣꯞꯄ ꯃꯥꯎꯟꯇꯦꯟ ꯔꯤꯖꯟꯁꯤꯡꯗꯒꯤ ꯍꯦꯟꯅ ꯁꯥꯒꯠꯂꯛꯄꯗꯒꯤ ꯎꯟꯄꯥꯛ ꯑꯗꯨ ꯅꯤꯡꯈꯥꯏꯔꯛꯇꯨꯅ ꯑꯁꯤ ꯑꯅꯥ ꯑꯃꯁꯨꯡ ꯑꯃꯥꯡ ꯑꯇꯥ ꯀꯌꯥ ꯑꯗꯨ ꯊꯣꯛꯈꯤꯕꯅꯤ ꯍꯥꯏꯗꯨꯅꯁꯨ ꯄꯥꯎꯆꯦꯁꯤꯡꯅ ꯃꯈꯥ ꯇꯥꯅꯁꯨ ꯐꯣꯡꯗꯣꯔꯛꯂꯤ꯫ ꯌꯥꯝꯅꯃꯛ ꯂꯥꯏꯕꯛ ꯊꯤꯕ ꯄꯥꯎ ꯑꯃꯅꯤ ꯃꯌꯥꯝ ꯑꯩꯈꯣꯏ ꯏꯟꯗꯤꯌꯥꯗ ꯊꯣꯛꯂꯤꯕ ꯊꯧꯗꯣꯛꯁꯤꯡꯁꯤ꯫ ꯃꯈꯥ ꯆꯠꯊꯔꯛꯄ ꯑꯣꯏꯅ ꯑꯇꯣꯞꯄ ꯃꯔꯨꯑꯣꯏꯕ ꯄꯥꯎ ꯈꯔ ꯑꯃꯨꯛ꯫ ꯃꯅꯤꯄꯨꯔꯗꯁꯨꯅꯤ ꯃꯌꯥꯝ, ꯎꯈ꯭ꯔꯨꯜ ꯁꯦꯅꯥꯄꯇꯤ ꯅꯣꯅꯦꯗ ꯂꯦꯟ ꯍꯩꯊꯈ꯭ꯔꯦ꯫ ꯑꯏꯪ ꯑꯁꯥꯒꯤ ꯈꯜ ꯀꯥꯏꯔꯛꯄꯗꯒꯤ ꯑꯣꯏꯔꯕ ꯌꯥꯏ꯫ ꯕꯤ ꯕ꯭ꯔꯖꯀꯨꯃꯥꯔ꯫ ꯎꯈ꯭ꯔꯨꯜ ꯗꯤꯁꯇ꯭ꯔꯤꯛ, ꯁꯦꯅꯥꯄꯇꯤ ꯗꯤꯁꯇ꯭ꯔꯤꯛ ꯑꯃꯗꯤ ꯅꯣꯅꯦ ꯗꯤꯁꯇ꯭ꯔꯤꯛꯀꯤ ꯃꯐꯝ ꯈꯔꯗ ꯉꯁꯤ ꯂꯦꯟ ꯍꯩꯊꯈ꯭ꯔꯦ꯫ ꯎꯈ꯭ꯔꯨꯜ ꯗꯤꯁꯇ꯭ꯔꯤꯛꯀꯤ ꯃꯐꯝ ꯈꯔꯗꯗꯤ ꯍꯌꯦꯡ ꯐꯥꯎꯕ ꯂꯦꯟꯁꯤꯡ ꯑꯗꯨ ꯇꯨꯝꯕ ꯉꯝꯒꯅꯤ ꯊꯥꯖꯗꯦ ꯍꯥꯏꯔꯤ꯫ ꯄꯥꯎꯆꯦ ꯑꯁꯤꯅ ꯐꯪꯕ ꯄꯥꯎꯅ ꯍꯥꯏ, ꯉꯁꯤ ꯅꯨꯡꯊꯤꯜ ꯄꯨꯡ 2ꯔꯣꯝ ꯇꯥꯕ ꯃꯇꯝꯗꯒꯤ ꯍꯧꯔꯒ ꯆꯥꯎꯔꯥꯛꯅ ꯄꯨꯡꯈꯥꯏ ꯑꯃꯔꯣꯝ ꯎꯈ꯭ꯔꯨꯜ ꯗꯤꯁꯇ꯭ꯔꯤꯛꯀꯤ ꯁꯤꯔꯨꯏ ꯚꯤꯂꯦꯖꯇ ꯂꯦꯟ ꯍꯩꯊꯈꯤ ꯍꯥꯏꯕ ꯃꯇꯝ ꯑꯁꯤꯗ ꯗꯤꯁꯇ꯭ꯔꯤꯛ ꯑꯁꯤꯒꯤ ꯃꯅꯨꯡ ꯆꯟꯕ ꯐꯥꯡꯉꯩ ꯚꯤꯂꯦꯖꯗꯁꯨ ꯑꯀꯟꯕ ꯃꯑꯣꯡꯗ ꯂꯦꯟ ꯍꯩꯊꯈꯤ ꯍꯥꯏꯔꯤ꯫ ꯂꯦꯟ ꯇꯥꯈꯤꯕ ꯑꯗꯨꯒꯤ ꯃꯇꯥꯡꯗ ꯁꯤꯔꯨꯏ ꯚꯤꯂꯦꯖꯀꯤ ꯈꯨꯟꯖꯥ ꯑꯃꯅ ꯄꯥꯎꯆꯦ ꯑꯁꯤꯗ ꯍꯥꯏ, ꯉꯁꯤ ꯅꯨꯡꯊꯤꯜ ꯄꯨꯡ 2ꯔꯣꯝ ꯇꯥꯕ ꯃꯇꯝꯗꯒꯤ ꯄꯨꯡ 2:30 ꯈꯔ ꯍꯦꯜꯂꯛꯄ ꯃꯇꯝ ꯐꯥꯎꯕ ꯂꯦꯟ ꯍꯩꯊꯈꯤ꯫ ꯑꯍꯥꯟꯕꯗ ꯅꯣꯡ ꯈꯔ ꯆꯨꯕ ꯍꯧꯔꯛꯂꯝꯂꯕ ꯃꯇꯨꯡꯗ ꯂꯦꯟ ꯉꯥꯛꯇ ꯍꯩꯊꯔꯛꯈꯤꯕꯅꯤ꯫ ꯄꯨꯡꯈꯥꯏ ꯑꯃ ꯈꯔ ꯍꯦꯟꯅ ꯆꯨꯈꯤꯕ ꯂꯦꯟ ꯑꯗꯨꯅ ꯃꯐꯝ ꯈꯔꯗ ꯂꯩꯃꯥꯏꯗꯒꯤ ꯏꯟꯆꯤ 5ꯗꯒꯤ 10 ꯐꯥꯎꯕꯒꯤ ꯆꯥꯡꯗ ꯊꯟꯅ ꯂꯦꯟ ꯇꯥꯕ ꯊꯦꯡꯅꯈꯤ꯫ ꯂꯦꯟꯁꯤꯡ ꯑꯗꯨ ꯅꯨꯃꯤꯗꯥꯡ ꯋꯥꯏꯔꯝ ꯄꯨꯡ 6 ꯐꯥꯎꯕ ꯂꯩꯃꯥꯏꯗ ꯇꯨꯁꯤꯟꯗꯨꯅ ꯂꯩꯔꯤ꯫ ꯂꯦꯟꯁꯤꯡ ꯑꯗꯨ ꯏꯟꯆꯤ ꯃꯈꯥꯏ ꯑꯃꯔꯣꯝꯒꯤ ꯗꯥꯏꯃꯤꯇꯔ ꯑꯣꯏꯔꯞ ꯆꯥꯎꯒꯅꯤ ꯍꯥꯏꯈꯤ꯫ ꯁꯤꯔꯨꯏ ꯚꯤꯂꯦꯖꯇ ꯂꯦꯟ ꯇꯥꯕ ꯃꯇꯝ ꯑꯗꯨꯗ ꯂꯥꯡꯔꯩ ꯚꯤꯂꯦꯖꯇꯁꯨ ꯂꯦꯟ ꯍꯩꯊꯈꯤ꯫ ꯃꯐꯝ ꯑꯗꯨꯗꯗꯤ ꯂꯩꯃꯥꯏꯗ ꯇꯨꯡꯗꯨꯅ ꯂꯩꯔꯤꯕ ꯂꯦꯟꯁꯤꯡ ꯑꯗꯨ ꯍꯌꯦꯡ ꯐꯥꯎꯕ ꯇꯨꯝꯕ ꯉꯝꯂꯣꯏ ꯍꯥꯏꯔꯤ꯫ ꯑꯃꯔꯣꯝꯗ, ꯉꯁꯤ ꯅꯨꯡꯊꯤꯜ ꯄꯨꯡ 5ꯔꯣꯝ ꯇꯥꯕ ꯃꯇꯝꯗ ꯅꯣꯅꯦ ꯗꯤꯁꯇ꯭ꯔꯤꯛꯀꯤ ꯍꯥꯎꯆꯣꯡ ꯁꯕ ꯗꯤꯕꯤꯖꯟꯒꯤ ꯃꯅꯨꯡ ꯆꯟꯕ ꯑꯥꯎꯇꯥꯟ ꯚꯤꯂꯦꯖꯇꯁꯨ ꯂꯦꯟ ꯉꯥꯛꯇ ꯍꯩꯊꯈꯤ꯫ ꯃꯁꯤꯒ ꯂꯣꯏꯅꯅ ꯁꯦꯅꯥꯄꯇꯤ ꯗꯤꯁꯇ꯭ꯔꯤꯛꯀꯤ ꯃꯐꯝ ꯈꯔꯗꯁꯨ ꯂꯦꯟ ꯍꯩꯊꯈꯤ꯫ ꯉꯁꯤ ꯂꯦꯟ ꯇꯥꯈꯤꯕꯗꯨꯗ ꯊꯣꯏꯗꯣꯛꯄ ꯑꯃꯥꯡ ꯑꯇꯥ ꯊꯣꯛꯈꯤꯕꯒꯤ ꯄꯥꯎ ꯂꯩꯇꯦ꯫ ꯅꯣꯅꯦ ꯗꯤꯁꯇ꯭ꯔꯤꯛꯀꯤ ꯃꯐꯝ ꯈꯔꯗꯁꯨ ꯑꯀꯟꯕ ꯃꯑꯣꯡꯗ ꯅꯣꯡ ꯆꯨꯈꯤ ꯍꯥꯏꯔꯤ꯫ ꯏꯝꯐꯥꯜꯒꯤ ꯃꯐꯝ ꯈꯔꯗꯁꯨ ꯉꯁꯤ ꯅꯨꯡꯊꯤꯜ ꯄꯨꯡ 5 ꯈꯔ ꯍꯦꯜꯂꯛꯄꯗ ꯅꯣꯡ ꯆꯨꯈꯤ, ꯅꯨꯡꯁꯤꯠ ꯁꯤꯠꯈꯤ꯫ ꯅꯣꯡ ꯌꯥꯝꯅ ꯈꯥꯛ ꯂꯥꯎꯕꯒ ꯃꯤꯌꯥꯝꯗ ꯑꯀꯤ ꯇꯨꯖꯨꯡꯕ ꯄꯤꯈꯤ ꯍꯥꯏꯔꯤ꯫ ꯉꯁꯤ ꯃꯅꯤꯄꯨꯔꯒꯤ ꯃꯐꯝ ꯀꯌꯥꯗ ꯑꯃꯨꯛꯇ ꯑꯣꯏꯗ꯭ꯔꯤꯕ ꯃꯑꯣꯡꯗ ꯑꯇꯦꯟꯕ ꯃꯇꯝꯒꯤ ꯃꯅꯨꯡꯗ ꯂꯦꯟ ꯆꯥꯡ ꯌꯥꯝꯅ ꯇꯥꯈꯤꯕ ꯑꯗꯨꯒꯤ ꯃꯇꯥꯡꯗ Directorate of Environmental and Climate Changeꯀꯤ deputy director doctor ꯇꯣꯔꯪꯕꯝ ꯕ꯭ꯔꯖꯀꯨꯃꯥꯔꯅ ꯄꯥꯎꯆꯦ ꯑꯁꯤꯒ ꯋꯥꯔꯤ ꯁꯥꯟꯅꯕꯗ ꯍꯥꯏ, ꯅꯤꯡꯊꯝꯊꯥꯒꯤ ꯃꯇꯝ ꯅꯣꯡ ꯆꯨꯕ ꯂꯦꯟ ꯇꯥꯕꯁꯤ ꯃꯍꯧꯁꯥꯒꯤ ꯊꯧꯑꯣꯡ ꯑꯃꯅꯤ꯫ ꯑꯗꯨꯃꯥꯏꯅꯃꯛ ꯃꯅꯤꯄꯨꯔꯗ ꯑꯏꯪ ꯑꯁꯥꯗ ꯑꯑꯣꯟꯕ ꯂꯥꯛꯄ ꯑꯁꯤꯒꯤ ꯆꯩꯊꯦꯡ ꯄꯥꯜꯂꯕꯗꯤ ꯅꯣꯡ ꯆꯨꯕꯒꯤ ꯅꯨꯃꯤꯠ ꯃꯁꯤꯡ ꯍꯟꯊꯔꯒ ꯅꯣꯡ ꯀꯥ ꯍꯦꯟꯅ ꯆꯨꯔꯛꯄ, ꯂꯣꯏꯅꯅ ꯂꯦꯟ ꯇꯥꯕꯁꯨ ꯑꯗꯨ ꯃꯉꯥꯏ꯫ ꯂꯦꯟ ꯇꯥꯕ ꯌꯥꯕ ꯅꯨꯃꯤꯠ ꯃꯁꯤꯡꯗꯒꯤ ꯇꯦꯟꯁꯤꯜꯂꯒ ꯄꯨꯡ ꯈꯔꯗ ꯀꯥ ꯍꯦꯟꯅ ꯂꯦꯟ ꯇꯥꯔꯛꯄ ꯑꯁꯤꯁꯨ ꯑꯃꯅꯤ꯫ ꯎꯈ꯭ꯔꯨꯜꯒꯤ ꯁꯤꯔꯨꯏ ꯑꯃꯗꯤ ꯂꯥꯡꯔꯩ ꯚꯤꯂꯦꯖ ꯌꯥꯎꯅ ꯃꯅꯤꯄꯨꯔꯒꯤ ꯃꯐꯝ ꯈꯔꯗ ꯄꯨꯡꯈꯥꯏ ꯑꯃꯔꯣꯝ ꯂꯦꯟ ꯇꯥꯕꯗ ꯀꯥ ꯍꯦꯟꯅ ꯆꯥꯡ ꯋꯥꯡꯅ ꯂꯦꯟ ꯇꯥꯈꯤꯕꯗꯨ ꯀ꯭ꯂꯥꯏꯃꯦꯠ ꯆꯦꯟꯖꯀꯤ ꯆꯩꯊꯦꯡ ꯑꯃ ꯑꯣꯏꯅ ꯂꯧꯕ ꯌꯥꯏ꯫ ꯍꯧꯖꯤꯛꯀꯤ ꯃꯇꯝꯗ ꯂꯦꯟ ꯀꯥ ꯍꯦꯟꯅ ꯑꯇꯦꯟꯕ ꯃꯇꯝꯒꯤ ꯃꯅꯨꯡꯗ ꯇꯥꯕꯗ ꯅꯠꯇꯅ ꯂꯦꯟꯒꯤ ꯆꯥꯎꯕꯒꯤ ꯆꯥꯡ ꯑꯗꯨꯁꯨ ꯍꯦꯟꯒꯠꯂꯛꯂꯤ꯫ ꯑꯣꯏꯔꯛꯂꯤꯕ ꯐꯤꯕꯝ ꯑꯁꯤ ꯑꯃꯦꯔꯤꯀꯥꯗꯗꯤ ꯄꯣꯂꯤꯁꯤ ꯑꯃ ꯑꯣꯏꯅ ꯌꯨꯝ ꯀꯨꯞꯄꯒꯤ ꯃꯑꯣꯡ ꯍꯣꯡꯗꯣꯛꯅꯕ ꯊꯧꯔꯥꯡ ꯄꯥꯏꯈꯠꯈ꯭ꯔꯦ ꯍꯥꯏꯔꯤꯅꯁꯨ ꯄꯥꯎꯁꯤꯅ ꯃꯈꯥ ꯇꯥꯔꯤ꯫ ꯃꯈꯥ ꯆꯠꯊꯔꯛꯄ ꯑꯣꯏꯅ ꯑꯇꯣꯞꯄ ꯃꯔꯨꯑꯣꯏꯕ ꯄꯥꯎ ꯈꯔꯅ ꯑꯃꯨꯛ ꯍꯣꯁꯇꯦꯜꯗ ꯄꯨꯂꯤꯁ ꯂꯥꯛꯇꯨꯅ ꯑꯀꯤ ꯑꯈꯪ ꯅꯪꯍꯟꯈ꯭ꯔꯦ꯫ ꯍꯧꯈꯤꯕ ꯖꯅꯋꯥꯔꯤ 29ꯗꯒꯤ ꯀꯣꯂꯦꯖꯇ ꯅꯣꯔꯃꯦꯜ ꯀ꯭ꯂꯥꯁ ꯍꯧꯔꯕ ꯐꯥꯎꯕ ꯙꯅꯃꯟꯖꯨꯔꯤ ꯌꯨꯅꯤꯚꯔꯁꯤꯇꯤꯒꯤ ꯍꯣꯁꯇꯦꯜ ꯍꯥꯡꯗꯅ ꯊꯝꯕꯒꯤꯗꯃꯛ ꯅꯨꯄꯤ ꯍꯣꯁꯇꯦꯂꯔꯁꯤꯡꯅ ꯉꯁꯤꯗꯒꯤ ꯍꯣꯁꯇꯦꯜꯗ ꯃꯁꯥ ꯃꯁꯥꯅ ꯆꯥꯛ ꯏꯁꯤꯡ ꯊꯣꯡꯗꯨꯅ ꯂꯩꯔꯒꯅꯤ ꯍꯥꯏꯅ ꯍꯣꯁꯇꯦꯜꯗ ꯂꯩꯁꯤꯟꯕꯗꯒꯤ ꯍꯣꯁꯇꯦꯜꯗ ꯄꯨꯂꯤꯁ ꯂꯥꯛꯇꯨꯅ ꯃꯈꯣꯏꯕꯨ ꯇꯥꯟꯊꯣꯛꯅꯕ ꯂꯣꯏꯅꯅ ꯍꯣꯁꯇꯦꯜꯒꯤ ꯒꯦꯠꯇ ꯈꯣꯡꯅ ꯀꯥꯎꯕ ꯊꯤꯟꯕ ꯊꯧꯗꯣꯛ ꯊꯣꯛꯈ꯭ꯔꯦ ꯍꯥꯏꯔꯤ꯫ ꯊꯧꯗꯣꯛ ꯑꯗꯨꯒ ꯃꯔꯤ ꯂꯩꯅꯅ DM ꯀꯣꯂꯦꯖꯀꯤ ꯍꯣꯁꯇꯦꯜ ꯑꯗꯨꯗ ꯂꯩꯕ ꯃꯍꯩꯔꯣꯏ ꯉꯥꯟꯊꯣꯏꯂꯦꯝꯕꯤꯅ ꯍꯣꯁꯇꯦꯂꯔꯁꯤꯡꯒꯤ ꯃꯍꯨꯠ ꯁꯤꯟꯗꯨꯅ ꯍꯥꯏ, ꯖꯅꯋꯥꯔꯤ 29ꯗꯒꯤ ꯀ꯭ꯂꯥꯁ ꯍꯧꯈꯤꯕꯒ ꯃꯔꯝ ꯑꯣꯏꯔꯒ ꯂꯝ ꯑꯔꯥꯞꯄꯗꯒꯤ ꯂꯥꯛꯄ ꯃꯍꯩꯔꯣꯏ ꯀꯌꯥꯗ ꯈꯨꯗꯣꯡꯆꯥꯗꯕ ꯂꯥꯛꯄꯅ ꯍꯣꯁꯇꯦꯜ ꯍꯥꯡꯗꯣꯛꯅꯕꯒꯤꯗꯃꯛ ꯀꯣꯂꯦꯖꯀꯤ ꯃꯔꯤ ꯂꯩꯅꯕꯁꯤꯡꯗ ꯍꯥꯏꯔꯨꯕꯗꯒꯤ ꯖꯅꯋꯥꯔꯤ 30ꯗ ꯏꯗꯨꯀꯦꯁꯟ ꯃꯤꯅꯤꯁꯇꯔꯅ ꯍꯥꯡꯗꯣꯛꯄ ꯌꯥꯕꯒꯤ ꯑꯌꯥꯕ ꯄꯤꯔꯝꯈꯤ꯫ ꯃꯗꯨꯒꯤ ꯃꯇꯨꯡ DM ꯀꯣꯂꯦꯖꯀꯤ ꯔꯦꯖꯤꯁꯇ꯭ꯔꯥꯔꯅ ꯍꯣꯁꯇꯦꯜ ꯍꯥꯡꯗꯣꯛꯂꯣꯏ ꯍꯥꯏꯅ ꯅꯣꯇꯤꯁ ꯑꯃ ꯊꯣꯛꯂꯛꯈꯤ꯫ ꯍꯣꯁꯇꯦꯜ ꯍꯥꯡꯗꯣꯛꯅꯕꯒꯤ ꯑꯌꯥꯕ ꯄꯤꯔꯕꯁꯨ ꯐꯤ ꯁ꯭ꯇ꯭ꯔꯛꯆꯔ ꯑꯃꯁꯨꯡ ꯂꯩꯅꯅꯕ ꯃꯇꯝ ꯑꯔꯦꯞꯄ ꯑꯃꯠꯇ ꯄꯤꯔꯛꯇꯕꯗꯒꯤ ꯐꯦꯕ꯭ꯔꯨꯋꯥꯔꯤꯒꯤ 3ꯗ ꯄ꯭ꯔꯤꯟꯁꯤꯄꯥꯜꯒ ꯋꯥꯔꯤ ꯁꯥꯟꯅꯔꯕ ꯃꯇꯨꯡ ꯔꯦꯖꯤꯁꯇ꯭ꯔꯥꯔ ꯎꯅꯔꯨꯕꯗ ꯍꯥꯟꯅ ꯂꯣꯛꯗꯥꯎꯟ ꯃꯃꯥꯡꯗ ꯐꯤ ꯑꯁꯤ 2000 ꯑꯣꯏꯔꯝꯕꯗꯨ ꯍꯧꯖꯤꯛ 2500ꯗ ꯍꯦꯟꯒꯠꯂꯛꯄ ꯑꯁꯤꯒꯤ ꯃꯇꯥꯡꯗ ꯑꯃꯁꯨꯡ ꯍꯣꯁꯇꯦꯜ ꯍꯥꯡꯗꯣꯛꯄꯤꯅꯕ ꯍꯥꯏꯖꯈꯤ꯫ ꯋꯥꯐꯝꯁꯤꯡ ꯑꯗꯨꯒꯤ ꯄꯥꯎꯈꯨꯝ ꯑꯣꯏꯅ ꯔꯦꯖꯤꯁꯇ꯭ꯔꯥꯔꯅ ꯍꯥꯏꯔꯛꯈꯤꯕꯗ, VCꯅ ꯇꯧꯔꯛꯀꯗꯕ ꯊꯕꯛꯅꯤ, ꯄ꯭ꯔꯤꯟꯁꯤꯄꯥꯜ ꯑꯃꯗꯤ ꯍꯣꯁꯇꯦꯜ ꯑꯣꯊꯣꯔꯤꯇꯤꯅ ꯇꯧꯕ ꯉꯝꯕ ꯅꯠꯇꯦ ꯍꯥꯏꯅ ꯂꯥꯎꯊꯣꯛꯇꯨꯅ ꯉꯁꯤ ꯐꯥꯎꯕ ꯑꯔꯦꯞꯄ ꯋꯥꯐꯝ ꯑꯃꯠꯇ ꯍꯥꯏꯕꯤꯗꯅ ꯃꯇꯝ ꯌꯩꯊꯣꯛꯇꯨꯅ ꯂꯥꯛꯄꯅꯤ ꯍꯥꯏꯅ ꯄꯦꯟꯗꯕ ꯐꯣꯡꯗꯣꯛꯈꯤ꯫ ꯀ꯭ꯂꯥꯁꯅ ꯑꯁꯨꯝ ꯃꯈꯥ ꯆꯠꯊꯔꯛꯄ, ꯑꯔꯥꯞꯄꯗꯒꯤ ꯂꯥꯛꯄ ꯃꯍꯩꯔꯣꯏ ꯀꯌꯥ ꯑꯁꯤꯗ ꯈꯨꯗꯣꯡꯆꯥꯗꯕ ꯀꯌꯥ ꯊꯦꯡꯅꯔꯛꯄꯗꯒꯤ ꯉꯁꯤꯒꯤ ꯍꯣꯁꯇꯦꯜꯗ ꯂꯩꯕ ꯍꯧꯔꯁꯤ ꯍꯥꯏꯅ ꯍꯣꯁꯇꯦꯂꯔꯁꯤꯡ ꯃꯁꯥ ꯃꯁꯥꯅ ꯆꯥꯛ ꯊꯣꯡꯅ ꯊꯥꯛꯅꯕ ꯄꯣꯠꯂꯝ ꯄꯨꯗꯨꯅ ꯍꯣꯁꯇꯦꯜꯗ ꯆꯪꯁꯤꯟꯈꯤ꯫ ꯃꯗꯨꯒꯤ ꯃꯇꯨꯡ ꯄꯨꯂꯤꯁ ꯂꯥꯛꯇꯨꯅ ꯍꯣꯁꯇꯦꯜ ꯑꯁꯤꯗ ꯂꯩꯔꯤꯕ ꯃꯍꯩꯔꯣꯏ ꯅꯨꯄꯤꯁꯤꯡ ꯑꯗꯨ ꯊꯣꯛꯂꯛꯎ, ꯋꯥꯔꯤ ꯁꯥꯟꯅꯁꯤ ꯍꯥꯏꯅ ꯍꯣꯁꯇꯦꯜ ꯒꯦꯠꯇ ꯈꯣꯡꯅ ꯀꯥꯎꯕꯗ ꯅꯠꯇꯅ ꯍꯣꯁꯇꯦꯜꯒꯤ ꯋꯥꯜꯗ ꯐꯥꯎꯕ ꯀꯥꯈꯠꯂꯛꯄꯒꯤ ꯊꯧꯗꯣꯛ ꯊꯣꯛꯈꯤꯕꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯂꯣꯏꯁꯤꯜꯂꯛꯄ ꯑꯣꯏꯅ ꯑꯃꯁꯨꯡ ꯃꯔꯛ ꯊꯠꯅ ꯃꯄꯥꯟ ꯂꯝꯒꯤ ꯑꯣꯏꯕ ꯌꯥꯝꯅ ꯅꯨꯡꯉꯥꯏꯇꯕ ꯄꯥꯎ ꯑꯃꯈꯛꯇꯪ ꯃꯌꯥꯝꯗ ꯁꯤꯌꯔ ꯇꯧꯖꯔꯝꯒꯦ꯫ ꯃꯀꯣꯛ ꯌꯥꯎꯗꯕ ꯅꯨꯄꯤ ꯃꯁꯛ ꯈꯪꯅꯕ ꯑꯣꯔꯤꯁꯥ ꯄꯨꯂꯤꯁꯅ ꯂꯨꯄꯥ 50,000ꯒꯤ ꯃꯅꯥ ꯂꯧꯊꯣꯛꯈ꯭ꯔꯦ꯫ ꯚꯨꯕꯅꯦꯁꯣꯔꯒꯤ ꯆꯟꯗꯀꯥ ꯑꯦꯔꯤꯌꯥꯗ ꯐꯪꯈꯤꯕ ꯃꯀꯣꯛ ꯌꯥꯎꯗꯕ ꯃꯤꯌꯥꯏ ꯆꯜꯂꯕ ꯅꯨꯄꯤꯒꯤ ꯍꯛꯆꯥꯡ ꯑꯃ ꯃꯁꯛ ꯈꯪꯅꯕ ꯍꯣꯠꯅꯕꯗ ꯇꯦꯡꯕꯥꯡꯅꯕ ꯚꯨꯕꯅꯦꯁꯣꯔ ꯀꯇꯛ ꯄꯨꯂꯤꯁ ꯀꯃꯤꯁꯅꯔꯦꯠꯅ ꯉꯔꯥꯡ ꯂꯨꯄꯥ 50,000 ꯁꯦꯟꯒꯤ ꯃꯅꯥ ꯑꯃ ꯂꯥꯎꯊꯣꯛꯈ꯭ꯔꯦ꯫ ꯄꯨꯂꯤꯁꯅ ꯅꯨꯄꯤ ꯑꯗꯨꯒꯤ ꯍꯛꯆꯥꯡꯒꯤ ꯁꯕꯥꯟ ꯎꯠꯄ ꯄꯣꯁꯇꯔꯁꯤꯡ ꯌꯦꯟꯊꯣꯛꯈ꯭ꯔꯦ ꯑꯃꯁꯨꯡ ꯍꯦꯜꯞꯂꯥꯏꯟ ꯅꯝꯕꯔ 828338323 ꯑꯃꯁꯨꯡ 828033296ꯇ ꯄꯥꯎ ꯄꯤꯔꯛꯅꯕ ꯃꯤꯌꯥꯝꯗ ꯑꯄꯤꯜ ꯇꯧꯈ꯭ꯔꯦ꯫ ꯅꯨꯄꯤ ꯑꯗꯨꯒꯤ ꯆꯍꯤ ꯑꯗꯨ ꯆꯍꯤ 30ꯗꯒꯤ 35 ꯔꯣꯝ ꯑꯣꯏꯒꯅꯤ꯫ ꯃꯍꯥꯛꯀꯤ ꯃꯁꯥꯗ ꯇ꯭ꯔꯥꯏꯗꯦꯟꯠ ꯁꯤꯝꯕꯣꯜꯒꯤ ꯇꯦꯇꯨ ꯑꯃꯁꯨ ꯂꯩ꯫ ꯅꯨꯄꯤ ꯑꯗꯨꯕꯨ ꯃꯁꯛ ꯈꯪꯍꯟꯕ ꯉꯝꯕ ꯏ-ꯄꯥꯎ ꯄꯤꯔꯛꯄ ꯃꯤ ꯑꯗꯨꯒꯤ ꯃꯁꯛ ꯃꯃꯤꯡ ꯑꯔꯣꯟꯕ ꯑꯣꯏꯅ ꯊꯝꯒꯅꯤ ꯍꯥꯏꯅ ꯄꯨꯂꯤꯁꯅ ꯇ꯭ꯋꯤꯠ ꯇꯧꯈꯤ꯫ ꯍꯛꯆꯥꯡ ꯑꯗꯨꯒꯤ ꯄꯣꯁꯠꯃꯣꯔꯇꯦꯝ ꯑꯦꯛꯖꯥꯃꯤꯅꯦꯁꯟꯒꯤ ꯔꯤꯄꯣꯔꯠꯅ ꯑꯁꯤꯕ ꯍꯛꯆꯥꯡ ꯑꯗꯨ ꯃꯍꯥꯛꯀꯤ ꯍꯛꯆꯥꯡꯗꯒꯤ ꯃꯀꯣꯛ ꯑꯗꯨ ꯀꯛꯊꯠꯇ꯭ꯔꯤꯉꯩꯒꯤ ꯃꯃꯥꯡꯗ ꯃꯥꯎꯈꯨꯔꯤ ꯃꯦꯠꯂꯒ ꯍꯥꯠꯄꯅꯤ ꯎꯠꯂꯤ ꯍꯥꯏꯅ ꯄꯨꯂꯤꯁꯅ ꯍꯥꯏꯈꯤ꯫ ꯄꯨꯂꯤꯁꯅ ꯍꯛꯆꯥꯡ ꯑꯗꯨꯒꯤ ꯄꯣꯁꯠꯃꯣꯔꯇꯦꯝ ꯑꯦꯛꯖꯥꯃꯤꯅꯦꯁꯟ ꯑꯅꯤ ꯄꯥꯡꯊꯣꯛꯈꯤ꯫ ꯑꯍꯥꯟꯕ ꯄꯣꯁꯠꯃꯣꯔꯇꯦꯝ ꯑꯦꯛꯖꯥꯃꯤꯅꯦꯁꯟ ꯑꯃꯅ ꯚꯨꯕꯅꯦꯁꯣꯔꯗ ꯂꯩꯕ ꯀꯦꯄꯤꯇꯦꯜ ꯍꯣꯁꯄꯤꯇꯥꯜꯗ ꯄꯥꯡꯊꯣꯛꯈꯤ, ꯑꯗꯨꯒ All India Institute of Medical Science, AIIMS, ꯚꯨꯕꯅꯦꯁꯣꯔꯗ ꯑꯇꯣꯞꯄ ꯄꯣꯁꯠꯃꯣꯔꯇꯦꯝ ꯑꯦꯛꯖꯥꯃꯤꯅꯦꯁꯟ ꯑꯃꯒ ꯄꯥꯡꯊꯣꯛꯈꯤ ꯍꯥꯏꯅ ꯚꯨꯕꯅꯦꯁꯣꯔꯒꯤ Deputy Commissioner of Police US ꯗꯥꯁꯅ ꯐꯣꯡꯗꯣꯛꯈꯤ꯫ ꯅꯨꯄꯤ ꯑꯗꯨꯒꯤ ꯃꯀꯣꯛ ꯌꯥꯎꯗꯕ ꯍꯛꯆꯥꯡ ꯑꯗꯨ ꯆꯟꯗꯀꯥ ꯑꯦꯔꯤꯌꯥꯗ ꯑꯗꯥꯔꯨꯋꯥꯒ ꯗꯥꯁꯄꯨꯔꯒ ꯁꯝꯅꯔꯤꯕ ꯂꯝꯕꯤ ꯑꯗꯨꯒꯤ ꯃꯇꯥꯏꯗꯒꯤ ꯄꯨꯂꯤꯁꯅ ꯁꯒꯣꯜꯁꯦꯟ ꯅꯨꯃꯤꯠꯇ ꯔꯤꯀꯣꯚꯔ ꯇꯧꯈꯤꯕꯅꯤ꯫ ꯃꯍꯥꯛꯀꯤ ꯃꯇꯨꯡ ꯄꯨꯂꯤꯁꯅ ꯃꯔꯤ ꯂꯩꯅꯕ ꯏꯟꯗꯤꯌꯟ ꯄꯦꯅꯦꯜ ꯀꯣꯗ, IPCꯒꯤ ꯁꯦꯛꯁꯟ ꯀꯌꯥꯃꯔꯨꯝꯒꯤ ꯃꯈꯥꯗ ꯀꯦꯁ ꯑꯃ ꯔꯦꯖꯤꯁꯇꯔ ꯇꯧꯔꯕ ꯃꯇꯨꯡꯗ ꯀꯨꯞꯅ ꯊꯤꯒꯠꯄꯒꯤ ꯊꯕꯛ ꯑꯃ ꯆꯠꯊꯈꯤ꯫ ꯃꯈꯥ ꯇꯥꯕ ꯊꯤꯒꯠꯄ ꯑꯗꯨꯗ ꯄꯨꯂꯤꯁꯅ ꯁꯨꯔꯤ ꯑꯃ, ꯍꯦꯟ ꯒ꯭ꯂꯣꯚ ꯖꯨꯔꯥ ꯑꯃ ꯑꯃꯁꯨꯡ ꯐꯤꯔꯣꯜ ꯈꯔ ꯍꯛꯆꯥꯡ ꯑꯗꯨ ꯐꯪꯈꯤꯕ ꯃꯐꯝ ꯑꯗꯨꯃꯛꯇꯗꯒꯤ ꯐꯪꯈꯤ ꯍꯥꯏꯅ ꯗꯤꯄꯨꯇꯤ ꯄꯨꯂꯤꯁ ꯀꯃꯤꯁꯅꯔ ꯑꯗꯨꯅꯁꯨ ꯃꯈꯥ ꯇꯥꯅ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ ꯑꯃꯨꯛ ꯆꯤꯡꯅꯩ ꯍꯥꯏꯗꯨꯅ ꯌꯨꯝ ꯃꯩ ꯊꯥꯗꯣꯛꯈ꯭ꯔꯦ꯫ ꯍꯧꯈꯤꯕ ꯖꯅꯋꯥꯔꯤ ꯊꯥꯒꯤ ꯇꯥꯡ 19ꯒꯤ ꯅꯨꯡꯊꯤꯜ ꯄꯨꯡ 2ꯔꯣꯝ ꯇꯥꯕꯗꯒꯤ ꯃꯥꯡꯈ꯭ꯔꯒ ꯅꯨꯃꯤꯠ 6ꯅꯤ ꯃꯇꯨꯡ ꯁꯤꯅ ꯐꯪꯈꯤꯕ ꯊꯧꯕꯥꯜ ꯃꯣꯏꯖꯤꯡꯗꯒꯤ MF ꯔꯤꯕꯁ ꯈꯥꯟꯒꯤ ꯃꯤꯁꯤꯒ ꯃꯔꯤ ꯂꯩꯅꯅ ꯑꯕꯗꯨꯜ ꯁꯠꯇꯔꯒꯤ ꯃꯌꯨꯝ ꯃꯩ ꯊꯥꯕꯤꯕ ꯑꯁꯤ ꯌꯥꯅꯤꯡꯗꯦ ꯍꯥꯏꯅ ꯑꯕꯗꯨꯜ ꯁꯠꯇꯔꯒꯤ ꯐꯦꯃꯤꯂꯤꯅ ꯉꯁꯤ ꯄ꯭ꯔꯦꯁ ꯀ꯭ꯂꯕꯇ ꯄꯥꯡꯊꯣꯛꯈꯤꯕ ꯄꯥꯎꯃꯤꯁꯤꯡꯒ ꯎꯅꯕꯗ ꯐꯣꯡꯗꯣꯔꯛꯂꯤ꯫ ꯆꯍꯤ 4ꯗ ꯉꯥꯏꯔꯤꯕ ꯑꯉꯥꯡ ꯑꯁꯤ ꯃꯍꯥꯛꯀꯤ ꯃꯌꯨꯝꯗꯒꯤ ꯃꯥꯡꯈꯤꯕꯅꯤ, ꯑꯗꯨꯒ ꯅꯨꯃꯤꯠ 6ꯅꯤ ꯃꯇꯨꯡ ꯁꯤꯅ ꯐꯪꯈꯤꯕꯅꯤ꯫ ꯑꯕꯗꯨꯜ ꯁꯠꯇꯔꯒꯤ ꯃꯆꯥꯅꯨꯄꯤ MD ꯔꯥꯃꯁꯅ ꯍꯥꯏꯈꯤꯕꯗ, ꯑꯉꯥꯡ ꯑꯗꯨ ꯃꯌꯨꯝꯗꯨꯒꯤ ꯄꯨꯈ꯭ꯔꯤꯗ ꯁꯤꯗꯨꯅ ꯂꯩꯔꯦ ꯍꯥꯏꯅ ꯂꯩꯀꯥꯏꯒꯤ ꯃꯤꯅ ꯄꯥꯎ ꯄꯤꯔꯛꯄꯗꯒꯤ ꯃꯍꯥꯛꯀꯤ ꯃꯄꯥꯗꯨꯅ ꯏꯁꯤꯡꯗ ꯆꯣꯡꯊꯗꯨꯅ ꯂꯧꯈꯠꯄꯤꯈꯤꯕꯅꯤ꯫ ꯑꯗꯨꯕꯨ ꯑꯉꯥꯡ ꯑꯁꯤꯒꯤ ꯏꯃꯨꯡ ꯃꯅꯨꯡꯅ ꯑꯉꯥꯡ ꯑꯗꯨ ꯁꯠꯇꯔꯅ ꯁꯦꯟꯇꯦꯛꯁ ꯃꯅꯨꯡꯗ ꯍꯥꯞꯆꯤꯜꯂꯒ ꯁꯤꯔꯕ ꯃꯇꯨꯡ ꯕꯗꯅꯥꯝ ꯆꯥꯗꯅꯕ ꯄꯨꯈ꯭ꯔꯤꯗ ꯊꯥꯗꯁꯤꯟꯅꯈꯤꯕꯅꯤ ꯍꯥꯏꯅ ꯃꯔꯥꯜ ꯁꯤꯈꯤ꯫ ꯂꯨꯔꯤꯕꯗꯤ ꯍꯥꯏꯔꯤꯕ ꯁꯦꯟꯇꯦꯛꯁ ꯑꯗꯨ ꯁꯨꯛꯁꯤꯟ ꯁꯤꯖꯤꯟꯅꯗꯕ꯭ꯔꯥ ꯍꯥꯏꯕ ꯋꯥꯍꯪꯁꯤꯅ꯫ ꯊꯧꯗꯣꯛ ꯑꯁꯤꯒ ꯃꯔꯤ ꯂꯩꯅꯅ ꯊꯧꯕꯥꯜ PSꯅ ꯑꯕꯗꯨꯜ ꯁꯠꯇꯔꯗ ꯁꯁꯄꯦꯟꯁꯟꯒꯤ ꯀꯦꯁ ꯄꯥꯜꯂꯒ ꯕꯤꯆꯥꯔ ꯆꯠꯊꯔꯒ ꯃꯔꯛꯁꯤꯗ JACꯅ ꯁꯠꯇꯔꯒꯤ ꯌꯨꯝ ꯃꯩ ꯊꯥꯗꯣꯛꯄ ꯑꯁꯤ ꯋꯥꯈꯜ ꯌꯥꯎꯗꯕ ꯁꯥꯒꯤ ꯂꯤꯆꯠꯅꯤ ꯍꯥꯏꯅ ꯐꯣꯡꯗꯣꯛꯈꯤ꯫ ꯑꯕꯗꯨꯜ ꯁꯠꯇꯔ ꯑꯃꯗꯤ ꯁꯁꯄꯦꯟꯁꯟ ꯑꯅꯤ M ꯔꯤꯃꯁ ꯑꯃꯗꯤ ꯐꯥꯔꯤꯁ ꯈꯥꯟ ꯑꯃꯗꯤ ꯏꯃꯨꯡ ꯃꯅꯨꯡꯕꯨ ꯄꯨꯂꯤꯁ, JAC ꯑꯃꯗꯤ ꯖꯃꯤꯇꯥꯜ ꯎꯔꯨꯃꯥ ꯍꯥꯏꯕ ꯕꯣꯗꯤ ꯑꯍꯨꯝꯁꯤꯅ ꯍꯟꯖꯤꯟ ꯍꯟꯖꯤꯟꯅ ꯀꯧꯗꯨꯅ ꯋꯥꯍꯪ ꯐꯣꯡ ꯇꯧꯔꯛꯈꯤꯕ, ꯃꯈꯣꯏꯅꯁꯨ ꯀꯣꯑꯣꯄꯔꯦꯁꯟ ꯄꯤꯗꯨꯅ ꯆꯤꯡꯅꯕ ꯂꯩꯇꯅ ꯆꯠꯈꯤ꯫ ꯑꯕꯗꯨꯜ ꯁꯠꯇꯔꯒꯤ ꯃꯆꯥꯅꯨꯄꯥꯅ ꯍꯥꯏꯕꯗ, ꯑꯉꯥꯡ ꯑꯗꯨꯒꯤ ꯄꯣꯁꯃꯣꯔꯇꯦꯝꯒꯤ ꯔꯤꯄꯣꯔꯠ ꯄꯨꯂꯤꯁꯅ JACꯗ ꯁꯤꯟꯅꯈ꯭ꯔꯦ, ꯂꯣꯏꯅꯅ ꯔꯤꯄꯣꯔꯠ ꯑꯗꯨꯒꯤ ꯃꯇꯨꯡ ꯏꯟꯅ ꯑꯉꯥꯡ ꯑꯗꯨ ꯏꯔꯥꯛꯅꯔꯒ ꯁꯤꯕꯅꯤ ꯍꯥꯏꯕ ꯀꯟꯐꯥꯔꯝ ꯇꯧꯔꯦ꯫ ꯑꯗꯨꯒ ꯀꯔꯤꯒꯤꯅꯣ ꯃꯊꯣꯡ ꯃꯔꯝ ꯈꯪꯗꯅ ꯁꯁꯄꯦꯟꯁꯟꯗ ꯃꯔꯥꯜ ꯁꯨꯛꯂꯩ ꯂꯩꯇꯅ ꯌꯨꯝ ꯃꯩ ꯊꯥꯕꯤꯔꯤꯕꯁꯤ ꯃꯔꯝ ꯆꯥꯗꯦ꯫ ꯍꯧꯖꯤꯛ ꯂꯩꯐꯝ ꯂꯩꯇꯗꯨꯅ ꯂꯩꯀꯥꯏꯗ ꯂꯩꯔꯤ꯫ ꯃꯈꯥ ꯇꯥꯅ ꯃꯔꯥꯜ ꯂꯩꯇꯦ ꯍꯥꯏꯔꯒꯗꯤ ꯃꯈꯣꯏꯅ ꯀꯗꯥꯏꯗ ꯂꯩꯒꯅꯤ ꯍꯥꯏꯅ ꯍꯪꯂꯤ꯫ ꯁꯔꯀꯥꯔꯅ ꯃꯤꯠꯌꯦꯡ ꯆꯪꯕꯤꯗꯨꯅ ꯑꯁꯦꯡꯕ ꯑꯆꯨꯝꯕ ꯊꯤꯗꯣꯛꯄꯤꯌꯨ ꯑꯃꯗꯤ ꯌꯨꯝ ꯃꯩ ꯊꯥꯕꯗ ꯆꯦꯟꯅꯕꯁꯤꯡ ꯑꯦꯛꯁꯟ ꯂꯧꯈꯠꯄꯤꯌꯨ꯫ ꯂꯣꯏꯅꯅ ꯃꯔꯥꯜ ꯁꯤꯔꯤꯕꯁꯤꯁꯨ ꯑꯆꯨꯝꯕꯕꯨ ꯑꯣꯏꯔꯒꯗꯤ ꯐꯪꯁꯤ ꯇꯧꯗꯨꯅ ꯍꯥꯠꯄꯗ ꯃꯥꯏ ꯂꯩꯗꯨꯅ ꯆꯦꯜꯂꯣꯏ ꯍꯥꯏꯅꯁꯨ ꯐꯣꯡꯗꯣꯔꯛꯈꯤ꯫